ꯑꯍꯥꯟꯕꯃꯛꯇꯗ ꯏꯔꯝꯗꯝ ꯁꯅꯥ ꯂꯩꯕꯥꯛ ꯀꯪꯂꯩꯄꯥꯛ ꯃꯅꯤꯄꯨꯔ ꯑꯃꯗꯤ ꯃꯅꯤꯄꯨꯔꯒꯤ ꯃꯄꯥꯟꯗ ꯂꯩꯈ꯭ꯔꯕ ꯃꯤꯇꯩꯂꯣꯟ, ꯃꯤꯇꯩ ꯃꯌꯦꯛꯄꯨ ꯅꯨꯡꯁꯤꯖꯕ ꯈꯨꯗꯤꯡꯃꯛꯄꯨ ꯏꯀꯥꯏ ꯈꯨꯝꯅꯕ ꯎꯠꯆꯔꯤ꯫ ꯉꯁꯤ ꯅꯩꯅꯖꯒꯗꯕ ꯑꯁꯤ ꯂꯦꯁꯟ ꯅꯝꯕꯔ 4ꯅꯤ, ꯅꯥꯎꯟꯒꯤ ꯃꯇꯥꯡꯗꯅꯤ, ꯍꯥꯏꯕꯗꯤ ꯃꯤꯇꯩꯂꯣꯟꯗ ꯍꯥꯏꯔꯒ ꯃꯤꯡꯇꯥ ꯁꯤꯒꯤ ꯃꯇꯥꯡꯗꯅꯤ꯫ ꯂꯦꯁꯟ ꯑꯁꯤꯗ ꯅꯩꯅꯖꯒꯗꯕ ꯑꯁꯤ ꯇ꯭ꯔꯥꯟꯁꯂꯦꯁꯟꯒꯤ ꯃꯇꯥꯡꯅꯤ, ꯍꯥꯏꯕꯗꯤ ꯃꯤꯇꯩꯂꯣꯟꯗ ꯍꯥꯏꯕ ꯋꯥꯍꯩ ꯄꯔꯦꯡꯁꯤꯡ ꯑꯗꯨ ꯏꯪꯂꯤꯁꯇ ꯍꯟꯗꯣꯛꯄꯅꯤ꯫ ꯆꯦꯅꯦꯜ ꯑꯁꯤꯒꯤ ꯃꯃꯤꯡꯅ ꯃꯅꯤꯄꯨꯔ ꯂꯦꯡꯒ꯭ꯋꯦꯖꯦꯁ ꯐꯤꯆꯔꯁ꯫ ꯆꯦꯅꯦꯜ ꯑꯁꯤꯕꯨ ꯌꯦꯡꯕꯤꯔꯤꯕ ꯈꯨꯗꯤꯡꯃꯛꯄꯨ ꯏꯀꯥꯏ ꯈꯨꯝꯅꯕ ꯎꯠꯆꯔꯤ꯫ ꯑꯗꯨꯗꯤ ꯑꯩ ꯍꯧꯖꯤꯛ ꯃꯤꯇꯩꯂꯣꯟ ꯇꯨ ꯏꯪꯂꯤꯁ ꯇ꯭ꯔꯥꯟꯁꯂꯦꯁꯟ ꯑꯁꯦ ꯃꯊꯪ ꯃꯊꯪ ꯍꯥꯏꯕ ꯍꯧꯖꯔꯒꯦ꯫ ꯁꯤꯗꯩꯗꯤ ꯌꯦꯡꯕꯤꯌꯨ, ꯂꯦꯁꯟ ꯅꯝꯕꯔ 4(1), ꯃꯤꯇꯩꯂꯣꯟꯗꯒꯤ ꯏꯪꯂꯤꯁꯇ ꯍꯟꯗꯣꯛꯄ, ꯃꯤꯇꯩꯂꯣꯟ ꯇꯨ ꯏꯪꯂꯤꯁ ꯇ꯭ꯔꯥꯟꯁꯂꯦꯁꯟ꯫ ꯅꯩꯅꯒꯗꯕꯅ ꯃꯤꯡꯇꯥꯛ, ꯃꯤꯡꯇꯥꯛ, ꯅꯥꯎꯟ, ꯁꯤꯒꯤ ꯃꯇꯥꯡꯗꯅꯤ꯫ ꯑꯍꯥꯟꯕꯗ ꯅꯝꯕꯔ 1ꯗ, ꯁꯤꯅ ꯃꯤꯇꯩ ꯃꯌꯦꯛꯀꯤ 1ꯅꯤ, ꯑꯃꯅꯤ, ꯁꯤꯅ ꯏꯪꯂꯤꯁꯀꯤ 1ꯅꯤ꯫ ꯑꯗꯨꯗꯤ ꯇ꯭ꯔꯥꯟꯁꯂꯦꯁꯟꯁꯤ ꯇꯧꯒꯗꯕꯅꯤ꯫ ꯑꯗꯨꯗꯤ ꯄꯥꯖꯔꯛꯀꯦ꯫ ꯏꯁꯤꯡ ꯃꯆꯨ ꯂꯩꯇꯦ, ꯏꯁꯤꯡ ꯃꯆꯨ ꯂꯩꯇꯦ꯫ ꯑꯗ ꯏꯪꯂꯤꯁꯇ ꯍꯟꯗꯣꯛꯄꯅ "Water is colourless" ꯍꯥꯏꯕ꯫ ꯑꯅꯤꯁꯨꯕ ꯇ꯭ꯔꯥꯟꯁꯂꯦꯁꯟꯅ ꯀꯔꯤꯅꯣ ꯅꯩꯅꯖꯒꯗꯕꯁꯦ ꯀꯔꯤꯅꯣ ꯍꯥꯏꯕꯗ, ꯅꯨꯃꯤꯠꯅ ꯅꯣꯡꯄꯣꯛꯇ ꯊꯣꯛꯏ, ꯅꯨꯃꯤꯠꯅ ꯅꯣꯡꯄꯣꯛꯇ ꯊꯣꯛꯏ꯫ ꯃꯁꯤꯅ ꯏꯪꯂꯤꯁꯇ ꯏꯊꯣꯛꯄ ꯃꯤꯇꯩꯂꯣꯟꯒꯤ ꯈꯣꯟꯊꯣꯛꯁꯤꯡ ꯑꯗꯨꯅꯤ꯫ ꯇ꯭ꯔꯥꯟꯁꯂꯦꯁꯟꯅ ꯍꯟꯗꯣꯔꯛꯄꯅ "The sun rises in the east", ꯍꯥꯏꯕꯗꯤ ꯅꯨꯃꯤꯠꯅ ꯅꯣꯡꯄꯣꯛꯇ ꯊꯣꯛꯏ ꯍꯥꯏꯕ꯫ "The sun rises in the east." ꯁꯨꯃꯥꯏꯅ ꯇꯧꯗꯅ ꯉꯁꯤꯒꯤꯗꯤ ꯋꯥꯍꯩ ꯄꯔꯦꯡ ꯑꯁꯦ ꯅꯩꯅꯖꯒꯅꯤ꯫ ꯋꯥꯍꯩ ꯄꯔꯦꯡ ꯑꯁꯤ ꯅꯩꯅꯖꯕ ꯃꯇꯝꯗ ꯏꯪꯂꯤꯁꯀꯤ ꯒ꯭ꯔꯥꯃꯥꯔꯒꯤ ꯃꯇꯥꯡꯗꯗꯤ ꯊꯣꯏꯗꯣꯛꯅ ꯄꯟꯖꯔꯣꯏ꯫ ꯃꯤꯇꯩꯂꯣꯟꯗꯒꯤ ꯏꯪꯂꯤꯁꯇ ꯏꯊꯣꯛꯄ ꯃꯇꯝꯗ ꯀꯔꯝ ꯀꯔꯝꯕ ꯏꯪꯂꯤꯁꯀꯤ ꯋꯥꯍꯩꯅ ꯀꯔꯝꯕ ꯃꯑꯣꯡꯗ ꯏꯊꯣꯛꯏ ꯑꯃꯁꯨꯡ ꯃꯤꯇꯩꯂꯣꯟꯒꯤ ꯃꯌꯦꯛꯁꯤꯡ ꯑꯁꯤꯗ ꯀꯔꯝ ꯀꯔꯝꯕ ꯃꯑꯣꯡꯗ ꯑꯥꯇꯞ ꯇꯛꯏ ꯇꯞꯇꯦ ꯍꯥꯏꯕꯒꯤ ꯃꯇꯥꯡꯗ, ꯂꯣꯟꯆꯟꯒꯤ ꯃꯇꯥꯡꯗ, ꯂꯣꯟꯆꯠ ꯄꯊꯥꯞꯀꯤ ꯃꯇꯥꯡꯗ ꯅꯩꯅꯖꯒꯗꯕꯅꯤ꯫ ꯑꯗꯨꯗꯤ ꯍꯧꯖꯤꯛ ꯌꯦꯡꯅꯁꯤ꯫ ꯑꯍꯥꯟꯕꯗ ꯁꯦ ꯅꯝꯕꯔ 1.1ꯁꯤꯗ ꯑꯩꯈꯣꯏꯅ ꯌꯦꯡꯒꯗꯕꯁꯤ ꯀꯔꯤꯅꯣ ꯍꯥꯏꯕ ꯃꯇꯝꯗ, AA ꯌꯥꯎꯕ ꯍꯥꯏꯕ꯫ AA ꯌꯥꯎꯕ ꯍꯥꯏꯕꯁꯤ ꯀꯩꯅꯣ ꯍꯥꯏꯕꯗ, ꯃꯤꯇꯩꯂꯣꯟꯒꯤ ꯋꯥꯍꯩ ꯑꯃ ꯏꯪꯂꯤꯁꯀꯤ ꯁ꯭ꯄꯦꯂꯤꯡꯗ ꯃꯥꯏ ꯈꯣꯟꯊꯣꯛꯇ ꯑꯣꯟꯊꯣꯛꯄ ꯃꯇꯝꯗ, ꯍꯥꯟꯅꯁꯨ ꯃꯃꯥꯡꯒꯤ ꯑꯞꯂꯣꯗ ꯇꯧꯕ ꯃꯇꯝꯗꯁꯨ ꯍꯥꯏꯖꯈ꯭ꯔꯦ, ꯂꯣꯟꯁꯨꯝꯅ ꯂꯣꯏꯔꯕ ꯑꯗꯨ ꯑꯣꯏꯕ ꯇꯥꯔꯕꯗꯤ, ꯃꯤꯇꯩꯂꯣꯟꯗꯒꯤ ꯏꯪꯂꯤꯁꯇ ꯍꯟꯗꯣꯛꯄ ꯃꯇꯝꯗ ꯃꯃꯥꯡꯗ A ꯌꯥꯎꯕ ꯑꯣꯏꯇꯥꯔꯒꯗꯤ, A ꯑꯅꯤꯁꯤ ꯍꯥꯞꯄ ꯑꯃꯁꯨꯡ A ꯑꯃꯈꯛꯇꯪ ꯍꯥꯞꯄ ꯍꯥꯏꯅ ꯑꯅꯤ ꯊꯣꯛꯅ ꯈꯥꯏꯗꯣꯛꯏ꯫ ꯃꯔꯝꯗꯤ ꯀꯔꯤꯒꯤꯅꯣ ꯍꯥꯏꯕꯗ, A ꯑꯅꯤ ꯌꯥꯎꯔꯒꯅ ꯋꯥꯍꯟꯊꯣꯛ ꯑꯃ, ꯑꯔꯊ ꯑꯃ ꯐꯣꯡꯗꯣꯛꯄ, A ꯑꯃꯇꯪ ꯑꯣꯏꯔꯒꯅ ꯋꯥꯍꯟꯊꯣꯛ, ꯍꯥꯏꯗꯤ ꯑꯔꯊ ꯑꯃꯈꯛꯇꯪ ꯐꯣꯡꯗꯣꯛꯄ, ꯇꯣꯉꯥꯟ ꯇꯣꯉꯥꯟꯅ ꯐꯣꯡꯗꯣꯛꯄ ꯍꯥꯏꯇꯥꯔꯦ꯫ ꯃꯔꯝ ꯑꯗꯨꯅ A ꯑꯅꯤ ꯌꯥꯎꯐꯝ ꯊꯣꯛꯄꯗ ꯀꯝꯄꯜꯁꯔꯤ, ꯁꯣꯏꯗꯅꯃꯛꯀꯤꯗꯃꯛꯇ ꯍꯥꯞꯄꯤꯒꯗꯕꯅꯤ ꯍꯥꯏꯕꯁꯤꯃ ꯑꯩ ꯅꯤꯡꯁꯤꯡꯖꯒꯦ꯫ ꯑꯗꯨꯒ A ꯑꯅꯤ ꯌꯥꯎꯕ, ꯑꯃ ꯌꯥꯎꯕꯒꯤ ꯈꯨꯗꯝꯁꯤꯡ ꯑꯗꯨꯗꯤ ꯌꯥꯝꯅ ꯂꯩꯈ꯭ꯔꯦ꯫ ꯃꯗꯨꯒꯤ ꯃꯇꯥꯡꯗ ꯁꯤꯗ ꯄꯜꯂꯒꯗꯤ ꯌꯥꯝꯅ ꯁꯥꯡꯉꯅꯤ꯫ ꯃꯈꯥ ꯇꯥꯕ ꯑꯃꯨꯛ ꯅꯩꯅꯖꯔꯛꯀꯦ꯫ ꯁꯦ ꯅꯝꯕꯔ ꯁꯤꯗꯩꯗ 1.2ꯗ ꯁꯤꯗ ꯅꯩꯅꯔꯤꯁꯤꯗ ꯌꯥꯎꯔꯤꯁꯤ E ꯃꯔꯤꯛ ꯍꯥꯏꯅ ꯄꯥꯒꯅꯤ, ꯏꯪꯂꯤꯁꯇ ꯍꯥꯏꯔꯒ I dot ꯍꯥꯏꯅ ꯄꯥꯒꯅꯤ꯫ ꯑꯗꯨꯅ E ꯃꯔꯤꯛ ꯑꯁꯤ ꯂꯣꯡ ꯇꯣꯟꯅꯤ, ꯑꯁꯥꯡꯕ ꯇꯣꯟꯅꯤ꯫ ꯋꯥꯍꯩꯒꯤ ꯑꯍꯧꯕ ꯃꯌꯦꯛ ꯑꯣꯏꯅ ꯂꯣꯡ ꯇꯣꯟ, ꯍꯥꯏꯗꯤ ꯐꯣꯂꯤꯡ ꯇꯣꯟ ꯑꯣꯏꯅ ꯁꯤꯖꯤꯟꯅꯩ꯫ ꯑꯗꯨꯅ E ꯃꯔꯤꯛ ꯍꯥꯏꯔꯤꯕ ꯐꯣꯂꯤꯡ ꯇꯣꯟ ꯑꯣꯏꯅ ꯁꯤꯖꯤꯟꯅꯔꯤꯕ ꯃꯌꯦꯛ ꯑꯁꯦ ꯋꯥꯍꯩꯒꯤ ꯑꯍꯧꯕ ꯃꯌꯦꯛ ꯑꯣꯏꯅꯗꯪ ꯁꯤꯖꯤꯟꯅꯒꯅꯤ꯫ ꯑꯗꯨꯒ ꯃꯁꯤꯒꯤ ꯈꯨꯗꯝ ꯃꯌꯥꯝꯁꯤꯡ ꯑꯗꯨꯗꯤ ꯀꯣꯟꯅ ꯃꯊꯪ ꯃꯊꯪ ꯅꯩꯅꯖꯔꯛꯀꯦ, ꯃꯊꯪꯒꯤ ꯑꯞꯂꯣꯗ ꯇꯧꯕ ꯃꯇꯝꯗ꯫ ꯃꯊꯪꯗ ꯑꯃꯨꯛ ꯌꯦꯡꯁꯤ꯫ ꯁꯤꯗ ꯑꯁꯥꯡꯕ ꯍꯥꯏꯇꯥꯔꯒꯗꯤ ꯑꯋꯥꯡꯕ ꯍꯥꯏꯕ, ꯑꯋꯥꯡꯕ ꯍꯥꯏꯕꯗꯤ ꯑꯔꯨꯝꯕ ꯍꯥꯏꯕ, ꯑꯔꯨꯝꯕ ꯍꯥꯏꯕꯗꯤ ꯐꯣꯂꯤꯡ ꯇꯣꯟ ꯍꯥꯏꯕꯁꯦ, ꯃꯁꯤꯃ ꯍꯥꯏꯐꯦꯠ ꯅꯤꯡꯁꯤꯡꯕꯤꯔꯣ꯫ ꯁꯤꯗ ꯂꯩꯔꯤꯕꯁꯤ ꯀꯩꯅꯣ ꯍꯥꯏꯕꯗ ꯑꯁꯥꯡꯕ ꯇꯣꯟꯅꯤ, ꯃꯁꯦ ꯐꯣꯂꯤꯡ ꯇꯣꯟ ꯑꯣꯏꯅ ꯁꯤꯖꯤꯟꯅꯩ, ꯑꯔꯨꯝꯕ ꯇꯣꯟ ꯑꯣꯏꯅ ꯁꯤꯖꯤꯟꯅꯩ꯫ ꯑꯗꯨ ꯃꯊꯪꯗ ꯑꯃꯨꯛ ꯃꯊꯪꯒꯤ ꯂꯣꯟꯁꯨꯝ ꯄꯊꯥꯞꯀꯤ ꯃꯇꯥꯡꯗ ꯑꯃꯨꯛ ꯃꯊꯪ ꯃꯊꯪ ꯑꯃꯨꯛ ꯅꯩꯅꯖꯔꯛꯀꯦ꯫ ꯁꯤꯗꯩꯗ 1.3ꯗ ꯁꯤꯗꯩꯗ ꯂꯩꯔꯦ꯫ ꯁꯤꯒꯤ ꯃꯇꯥꯡꯗ ꯑꯃꯨꯛ ꯅꯩꯅꯖꯒꯦ꯫ ꯏꯁꯤꯡ ꯏꯕꯗ E ꯃꯔꯤꯛ ꯁꯝ ꯏꯅꯞ ꯅꯨꯡ ꯍꯥꯏꯅ ꯏꯗꯦ꯫ ꯍꯥꯏꯕꯗꯤ ꯃꯁꯤꯗꯩꯗ ꯁꯝꯗ ꯏꯅꯞ ꯇꯞꯄꯒ ꯁꯤꯗꯩꯗ ꯅꯨꯡ ꯇꯞꯁꯟꯗꯦꯕ, ꯏꯁꯤꯡ ꯍꯥꯏꯅ꯫ ꯃꯔꯝꯗꯤ ꯀꯔꯤꯒꯤꯅꯣ ꯍꯥꯏꯕꯗ, ꯏꯅꯞ ꯑꯃꯁꯨꯡ ꯅꯨꯡ ꯑꯁꯦ ꯆꯩꯇꯞ ꯉꯥꯛꯇꯅꯦꯕ, ꯍꯥꯏꯕꯗꯤ ꯁꯦꯀꯦꯟꯗꯔꯤ ꯁꯤꯝꯕꯣꯜ ꯉꯥꯛꯇꯅꯦꯕ꯫ ꯑꯗꯨꯅ ꯃꯄꯨꯡ ꯃꯌꯦꯛ ꯑꯃꯗ ꯆꯩꯇꯞ ꯑꯅꯤꯁꯦ ꯇꯞꯁꯤꯟꯕ ꯌꯥꯗꯕ, ꯍꯥꯏꯗꯤ ꯁꯤꯖꯤꯟꯅꯗꯕ ꯍꯥꯏꯇꯥꯔꯦ꯫ ꯍꯥꯏꯗꯤ ꯁꯤꯗꯩꯗ ꯏꯅꯞ ꯑꯃꯁꯨꯡ ꯅꯨꯡ ꯌꯥꯎꯔꯤꯕꯁꯦ ꯃꯁꯤꯃ ꯍꯥꯞꯆꯤꯟꯕ ꯌꯥꯗꯕ ꯍꯥꯏꯇꯥꯔꯦꯀꯣ꯫ ꯃꯔꯝ ꯑꯗꯨꯅ ꯏꯅꯞ ꯅꯨꯡ ꯆꯩꯇꯞ ꯉꯥꯛꯇꯅꯤ꯫ ꯃꯄꯨꯡ ꯃꯌꯦꯛ ꯑꯃꯗ ꯆꯩꯇꯞ ꯑꯅꯤ ꯄꯨꯟꯅ ꯇꯞꯇꯨꯅ ꯁꯤꯖꯤꯟꯅꯗꯦ, ꯍꯥꯏꯕꯗꯤ ꯃꯄꯨꯡ ꯃꯌꯦꯛ ꯁꯝꯁꯤꯗꯩꯗ ꯏꯅꯞꯁꯨ ꯅꯨꯡꯁꯨ ꯆꯩꯇꯞ ꯑꯅꯤꯁꯦ ꯁꯤꯖꯤꯟꯅꯗꯦ ꯍꯥꯏꯕ꯫ ꯑꯗꯨ ꯃꯔꯝ ꯑꯗꯨꯅ ꯀꯔꯤꯒꯤꯅꯣ ꯍꯥꯏꯕ ꯃꯇꯝꯗ, ꯆꯩꯇꯞ ꯑꯅꯤ ꯁꯤꯖꯤꯟꯅꯗꯕ ꯃꯔꯝꯅ ꯀꯩꯗꯧꯔꯛꯀꯅꯤ? ꯑꯗꯨꯅ ꯏꯁꯤꯡ ꯍꯥꯏꯅ ꯉꯧ ꯂꯣꯟꯁꯨꯝ ꯁꯤꯖꯤꯟꯅꯩ꯫ ꯁꯤꯗ ꯏꯁꯤꯡ ꯍꯥꯏꯕ ꯃꯇꯝꯗ ꯉꯧ ꯂꯣꯟꯁꯨꯝ ꯁꯤꯖꯤꯟꯅꯔꯛꯏꯁꯦ꯫ ꯅꯨꯡ ꯍꯥꯏꯕꯒꯤ ꯃꯍꯨꯠꯇ ꯉꯧ ꯂꯣꯟꯁꯨꯝꯁꯦ ꯃꯁꯤ ꯑꯣꯏꯅ ꯁꯤꯖꯤꯟꯅꯔꯛꯑꯦꯕ꯫ ꯃꯊꯪꯗ ꯑꯅꯤꯁꯨꯕꯒꯤ ꯄꯣꯏꯟꯠꯁꯤꯗꯩꯗ ꯑꯃꯨꯛ ꯅꯩꯁꯤ, ꯁꯦꯔꯤꯌꯦꯜ ꯅꯝꯕꯔ 2ꯒꯤꯗ ꯅꯨꯃꯤꯠꯅ ꯍꯥꯏꯕꯁꯦ ꯃꯊꯪꯒꯤ ꯋꯥꯍꯩ ꯄꯔꯦꯡ ꯑꯃꯃꯨꯛ, ꯃꯊꯪꯒꯤ ꯋꯥꯍꯩ ꯄꯔꯦꯡ ꯑꯅꯤꯁꯨꯕꯗꯣ ꯑꯃꯨꯛ ꯅꯩꯅꯖꯔꯛꯀꯦ꯫ ꯅꯨꯃꯤꯠꯀꯤ ꯅꯥꯗ ꯑꯥꯇꯞ ꯇꯞꯂꯤꯕꯁꯤ, ꯍꯥꯏꯕꯗꯤ ꯅꯨꯃꯤꯠꯅ ꯍꯥꯏꯕ ꯃꯇꯝꯗ ꯅꯥꯗ ꯑꯥꯇꯞ ꯇꯞꯄꯦꯕ, ꯃꯁꯤꯒꯤꯅꯤꯀꯣ꯫ ꯅꯨꯃꯤꯠꯀꯤ ꯅꯥꯗ ꯑꯥꯇꯞ ꯇꯞꯂꯤꯕ ꯑꯁꯤ ꯊꯧꯕꯨ ꯁꯕꯖꯦꯛ ꯑꯣꯏꯕꯒꯤꯅꯤ꯫ ꯍꯥꯏꯕꯗꯤ ꯅꯨꯃꯤꯠ ꯑꯁꯦ ꯊꯧꯕꯨ ꯑꯣꯏꯕ ꯍꯥꯏꯇꯥꯔꯦ, ꯁꯕꯖꯦꯛ ꯑꯣꯏꯕ ꯍꯥꯏꯇꯥꯔꯦ꯫ ꯑꯗꯨꯅ ꯂꯣꯟꯁꯨꯝ ꯄꯊꯥꯞꯇ ꯅꯩꯅꯔꯒ ꯊꯧꯕꯨ ꯅꯥꯄꯨ ꯀꯦꯁꯅꯤ, ꯏꯪꯂꯤꯁꯇ ꯍꯥꯏꯔꯒ ꯀꯦꯁ ꯍꯥꯏꯕ ꯇꯥꯔꯦ, ꯊꯧꯕꯨ ꯅꯥꯄꯨꯅꯦꯕ꯫ ꯃꯔꯝ ꯑꯗꯨꯅ ꯅꯨꯃꯤꯠꯅ ꯍꯥꯏꯕ ꯃꯇꯝꯗ ꯅꯥꯗ ꯑꯥꯇꯞ ꯇꯞꯂꯤꯕꯅꯤ꯫ ꯑꯗꯩ ꯃꯊꯪꯒꯤ ꯑꯃꯨꯛ ꯑꯦꯁꯇꯔꯤꯛ ꯁꯤꯗꯩꯗ 3ꯒꯤꯁꯦ ꯑꯃꯨꯛ ꯅꯩꯅꯖꯔꯛꯀꯦ꯫ 3ꯗ ꯅꯣꯡꯄꯣꯛꯇ ꯍꯥꯏ꯫ ꯁꯤꯗꯩꯗ ꯅꯣꯡꯄꯣꯛꯇ ꯍꯥꯏꯕꯗ ꯇꯤꯜꯗ ꯑꯥꯇꯞ ꯇꯞꯂꯤꯕꯁꯤ ꯍꯥꯏꯕꯗꯤ ꯀꯩꯅꯣ? ꯅꯣꯡꯄꯣꯛꯇ ꯍꯥꯏꯕꯗ ꯇꯤꯜꯗ ꯑꯥꯇꯞ ꯇꯞꯄꯦꯕ꯫ ꯑꯗꯨꯅꯤ ꯁꯤꯗꯩꯗ ꯍꯥꯏꯔꯤꯁꯦ, ꯅꯣꯡꯄꯣꯛꯇ ꯍꯥꯏꯕꯗ ꯇꯤꯜꯗ ꯑꯥꯇꯞ ꯇꯞꯂꯤꯕꯁꯤ ꯃꯐꯝ ꯃꯇꯝꯒꯤ ꯅꯥꯄꯨ ꯀꯦꯁꯅꯤ꯫ ꯑꯗꯨꯅ ꯅꯣꯡꯄꯣꯛꯇ ꯍꯥꯏꯕ ꯃꯇꯝꯗ ꯇꯤꯜꯗ ꯑꯥꯇꯞ ꯇꯞꯂꯤꯕꯁꯤ ꯀꯔꯤꯒꯤꯅꯣ ꯍꯥꯏꯕ ꯃꯇꯝꯗ, ꯃꯐꯝ ꯃꯇꯝ ꯈꯪꯅꯕ ꯅꯥꯄꯨ, ꯍꯥꯏꯕꯗꯤ ꯏꯪꯂꯤꯁꯇ ꯍꯥꯏꯔꯒ ꯀꯦꯁꯅꯦꯕ꯫ ꯃꯔꯝ ꯑꯗꯨꯅ ꯇꯤꯜꯗ ꯑꯥꯇꯞ ꯇꯞꯂꯤꯕꯅꯤ꯫ ꯃꯈꯥꯗ ꯑꯃꯨꯛ ꯅꯩꯅꯁꯤ꯫ ꯁꯤꯗꯩꯗ ꯃꯈꯥ ꯑꯃꯨꯛ ꯁꯦ ꯑꯦꯟꯁꯔꯁꯤꯗ ꯉꯧ ꯂꯣꯟꯁꯨꯝꯗꯤ ꯑꯌꯥꯡ ꯑꯔꯨꯝ ꯈꯪꯍꯟꯗꯦ꯫ ꯁꯤꯗ ꯑꯔꯥꯡ ꯑꯔꯨꯝ ꯍꯥꯏꯕꯁꯦ ꯈꯪꯍꯟꯗꯦ ꯍꯥꯏꯕ ꯈꯔ ꯅꯛꯁꯟꯅꯔꯒ ꯁꯤ ꯂꯥꯞꯊꯣꯛꯅ ꯏꯅꯕꯒꯤꯗꯃꯛꯇꯅꯤ꯫ ꯁꯤꯗꯩꯗ ꯐꯩꯅ ꯑꯁꯣꯝꯗ ꯑꯦꯔꯣ ꯃꯥꯔꯛ ꯄꯤꯔꯤꯁꯦ ꯇꯣꯉꯥꯟ ꯇꯣꯉꯥꯟ ꯑꯣꯏꯒꯗꯕ ꯍꯥꯏꯇꯥꯔꯦ꯫ ꯑꯔꯨꯝ ꯍꯥꯏꯕꯒ ꯈꯪꯍꯟꯗꯦ ꯍꯥꯏꯕꯁꯤꯒ ꯇꯣꯉꯥꯟ ꯇꯣꯉꯥꯟ ꯑꯣꯏꯒꯗꯕ ꯍꯥꯏꯇꯥꯔꯦ꯫ ꯈꯤꯇꯪ ꯅꯛꯁꯟꯅꯔꯤꯁꯦ ꯈꯤꯇꯪ ꯀꯝꯄ꯭ꯂꯦꯛꯁ ꯑꯣꯏꯗꯅꯕ ꯁꯨꯝ ꯍꯥꯏꯖꯕꯅꯤ꯫ ꯉꯧ ꯂꯣꯟꯁꯨꯝꯗꯤ ꯑꯌꯥꯡ ꯑꯔꯨꯝ ꯈꯪꯍꯟꯗꯦ꯫ ꯁꯤꯗ ꯍꯥꯞꯄꯤꯕ ꯉꯧ ꯂꯣꯟꯁꯨꯝꯁꯦ, ꯁꯤꯒꯤ ꯉꯧ ꯂꯣꯟꯁꯨꯝ ꯃꯥꯗꯤ ꯑꯔꯨꯝ ꯑꯌꯥꯡ ꯈꯪꯍꯟꯗꯦꯕ꯫ ꯉꯧ ꯂꯣꯟꯁꯨꯝꯒꯤꯗꯃꯛꯇꯗꯤ ꯉꯧ ꯂꯣꯟꯁꯨꯝꯒꯤ ꯌꯦꯠꯇ ꯂꯨꯝ ꯍꯥꯞꯀꯅꯤ, ꯍꯥꯏꯕꯗꯤ ꯉꯧ ꯂꯣꯟꯁꯨꯝꯁꯤꯗꯩꯗ ꯌꯦꯠꯇ ꯂꯨꯝ ꯍꯥꯞꯄꯒ ꯃꯥꯁꯦ ꯐꯣꯂꯤꯡ ꯇꯣꯟ ꯑꯣꯏꯅ ꯁꯤꯖꯤꯟꯅꯒꯅꯦꯕ꯫ ꯑꯗꯨꯅ ꯉꯧ ꯂꯣꯟꯁꯨꯝꯁꯤꯗ ꯂꯨꯝ ꯍꯥꯞꯆꯤꯜꯂꯗꯤ ꯃꯁꯤꯒ ꯃꯥꯟꯅꯔꯤꯁꯤ ꯀꯩꯅꯣ? ꯐꯣꯂꯤꯡ ꯇꯣꯟ ꯑꯣꯐ ꯉꯧ ꯂꯣꯟꯁꯨꯝ꯫ ꯃꯔꯝ ꯑꯗꯨꯅ ꯃꯇꯥꯡ ꯑꯁꯤꯗ ꯅꯩꯅꯖꯕ ꯃꯇꯝꯗ ꯐꯣꯂꯤꯡ ꯇꯣꯟ ꯑꯣꯐ ꯉꯧ ꯂꯣꯟꯁꯨꯝ, ꯍꯥꯏꯗꯤ ꯉꯧ ꯂꯣꯟꯁꯨꯝ ꯑꯁꯦ ꯃꯥꯗꯤ ꯑꯔꯨꯝ ꯑꯌꯥꯡ ꯈꯥꯏꯗꯦ꯫ ꯃꯁꯥꯒꯤ ꯑꯔꯨꯝ ꯑꯌꯥꯡ ꯈꯥꯏꯒꯗꯕ ꯑꯣꯏꯇꯥꯔꯗꯤ ꯃꯁꯥꯒꯤ ꯌꯦꯠꯇ ꯂꯨꯝ ꯈꯨꯗꯝ ꯑꯃ ꯍꯥꯞꯂꯒ ꯐꯣꯂꯤꯡ ꯇꯣꯟ ꯑꯣꯏꯅ ꯁꯤꯖꯤꯟꯅꯒꯅꯤ꯫ ꯍꯧꯖꯤꯛ ꯃꯇꯥꯡ ꯑꯁꯤꯗ ꯉꯁꯤꯒꯤ ꯑꯣꯏꯅꯗꯤ ꯂꯦꯁꯟ ꯅꯝꯕꯔ 4ꯗ, ꯍꯥꯏꯗꯤ ꯅꯥꯎꯟ ꯍꯥꯏꯔꯤꯕ ꯏꯪꯂꯤꯁꯇ ꯏꯊꯣꯛꯄ ꯃꯇꯝꯗ ꯃꯤꯡꯇꯥꯛ ꯍꯥꯏꯔꯤꯕ ꯋꯥꯍꯩ ꯑꯁꯤ ꯏꯪꯂꯤꯁꯇ ꯅꯥꯎꯟꯒꯤ ꯃꯇꯥꯡꯗ, ꯇ꯭ꯔꯥꯟꯁꯂꯦꯁꯟꯒꯤ ꯃꯇꯥꯡꯗ ꯃꯇꯥꯡ ꯑꯁꯤꯗ ꯂꯣꯏꯖꯔꯦ꯫ ꯆꯦꯅꯦꯜ ꯑꯁꯤꯒꯤ ꯃꯃꯤꯡꯅ ꯃꯅꯤꯄꯨꯔ ꯂꯦꯡꯒ꯭ꯋꯦꯖꯦꯁ ꯐꯤꯆꯔ, ꯃꯤꯇꯩꯂꯣꯜ, ꯃꯤꯇꯩ ꯃꯌꯦꯛꯄꯨ ꯅꯨꯡꯁꯤꯖꯕ ꯆꯦꯅꯦꯜ ꯑꯁꯤꯕꯨ ꯌꯦꯡꯕꯤꯔꯤꯕ ꯈꯨꯗꯤꯡꯃꯛꯄꯨ ꯉꯥꯡꯈꯝ ꯄ꯭ꯔꯃꯦꯁꯣꯔꯅ ꯏꯀꯥꯏ ꯈꯨꯝꯅꯕ ꯎꯠꯆꯔꯤ꯫ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯅꯩꯅꯖꯔꯤꯕꯁꯤ ꯃꯔꯨ ꯑꯣꯏꯅ ꯀꯔꯤꯒꯤꯅꯣ ꯍꯥꯏꯕ ꯇꯥꯔꯒꯗꯤ, ꯍꯧꯖꯤꯛꯇꯤ ꯏꯟꯇꯔꯅꯦꯠꯇ, ꯍꯥꯏꯕꯗꯤ ꯐꯦꯁꯕꯨꯛ, ꯏꯟꯁꯇꯥꯒ꯭ꯔꯥꯝ, ꯌꯨꯇꯨꯕ ꯃꯌꯥꯝ ꯑꯃ ꯄꯥꯏꯅꯔꯕꯅꯤꯅ, ꯃꯥꯅ ꯃꯥꯅ ꯏꯔꯛꯄ ꯀꯃꯦꯟ ꯄꯤꯔꯛꯄꯕꯨ ꯑꯣꯏꯔꯦ, ꯀꯔꯤꯒꯨꯝꯕ ꯋꯥꯐꯝ ꯑꯃ ꯐꯣꯡꯗꯣꯛꯄꯕꯨ ꯑꯣꯏꯔꯦ, ꯃꯤꯇꯩꯂꯣꯟ ꯑꯁꯤ ꯏꯪꯂꯤꯁꯇ ꯏꯊꯣꯛꯄꯤꯔꯛꯄ ꯃꯇꯝꯗ ꯃꯥꯅ ꯃꯥꯅ ꯏꯅꯤꯡꯕ ꯃꯑꯣꯡꯗ ꯄꯪꯏꯗ ꯏꯅꯔꯛꯄ ꯑꯁꯤ ꯈꯤꯇꯪ ꯆꯨꯝꯊꯣꯛꯆꯕ ꯉꯝꯒꯗ꯭ꯔꯥ ꯍꯥꯏꯗꯨꯅ, ꯑꯁꯨꯝꯅ ꯃꯤꯇꯩꯂꯣꯟꯗꯒꯤ ꯏꯪꯂꯤꯁꯇ ꯇ꯭ꯔꯥꯟꯁꯂꯦꯁꯟ ꯇꯧꯕ ꯃꯇꯝꯗ ꯂꯣꯟꯆꯨꯝ ꯄꯊꯥꯞꯀꯤ ꯃꯇꯥꯡꯗ ꯍꯥꯏꯐꯦꯠ ꯅꯩꯅꯖꯕꯅꯤ꯫ ꯑꯋꯥꯠ ꯑꯄꯥ ꯈꯨꯗꯤꯡꯃꯛ ꯍꯥꯏꯕꯤꯔꯛꯎ꯫ ꯄꯨꯝꯅꯃꯛꯄꯨ ꯏꯀꯥꯏ ꯈꯨꯝꯅꯕ ꯎꯠꯆꯔꯤ꯫ ꯃꯊꯪꯒꯤ ꯑꯞꯂꯣꯗ ꯇꯧꯕ ꯃꯇꯝꯗ ꯑꯩꯈꯣꯏ ꯈꯨꯗꯤꯡꯃꯛ ꯑꯃꯨꯛ ꯍꯟꯅ ꯎꯅꯃꯤꯟꯅꯁꯤ꯫ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ꯫